ꯁꯦꯀ꯭ꯌꯨꯔꯤꯇꯤ ꯐꯣꯔꯁꯦꯁ, CISFꯅ ꯂꯥꯈ ꯈꯔꯔꯣꯝꯒꯤ ꯑꯣꯏꯒꯗꯕ ꯁꯅꯥ ꯏꯝꯐꯥꯜ ꯑꯦꯌꯔꯄꯣꯔꯠꯇꯒꯤ ꯐꯥꯒꯠꯄ ꯉꯝꯈ꯭ꯔꯦ꯫ CISF ꯄꯔꯁꯅꯦꯜꯁꯤꯡꯅ ꯉꯁꯤ ꯅꯨꯡꯊꯤꯜ ꯄꯨꯡ 1:30 ꯇꯥꯕ ꯃꯇꯝꯗ ꯑꯦꯛꯁ-ꯚꯤꯁ ꯃꯦꯁꯤꯟ ꯁꯤꯖꯤꯟꯅꯗꯨꯅ ꯍꯦꯟ ꯕꯦꯒꯦꯖꯁꯤꯡ ꯆꯦꯛ ꯇꯧꯕꯗ ꯃꯤꯑꯣꯏ ꯑꯅꯤꯗꯒꯤ ꯌꯥꯝꯂꯕ ꯁꯅꯥꯁꯤꯡ ꯌꯥꯎꯔꯝꯕ ꯊꯦꯡꯅꯕꯗꯒꯤ ꯐꯥꯒꯠꯄ ꯉꯝꯈꯤꯕꯅꯤ꯫ ꯆꯦꯀꯤꯡ ꯇꯧꯕꯗ ꯐꯥꯔꯕ ꯃꯤꯑꯣꯏ ꯑꯅꯤ ꯑꯗꯨꯗꯤ ꯏꯝꯐꯥꯜ ꯋꯦꯁ ꯗꯤꯁꯇ꯭ꯔꯤꯛꯀꯤ ꯂꯝꯐꯦꯜꯄꯥꯠ ꯏꯔꯣꯏꯁꯦꯝꯕ ꯂꯧꯔꯦꯝꯕꯝ ꯂꯩꯀꯥꯏꯗꯒꯤ ꯂꯧꯔꯦꯝꯕꯝ ꯔꯃꯥꯅꯟꯗ ꯃꯉꯥꯡ, ꯆꯍꯤ 26ꯅ ꯒ꯭ꯔꯥꯝ 312.91ꯒꯤ ꯑꯣꯏꯕ ꯁꯅꯥ ꯑꯃꯁꯨꯡ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯂꯩꯕ ꯏꯔꯣꯏꯁꯦꯝꯕ ꯃꯅꯤꯡ ꯂꯩꯀꯥꯏꯗꯒꯤ ꯈꯦꯇ꯭ꯔꯤꯃꯌꯨꯝ ꯒꯨꯜꯁꯟ ꯃꯩꯇꯩ, ꯆꯍꯤ 30ꯅ ꯒ꯭ꯔꯥꯝ 310.61ꯒꯤ ꯁꯅꯥ ꯄꯨꯗꯨꯅ ꯏꯟꯗꯤꯒꯣ ꯐ꯭ꯂꯥꯏꯠ 6E6342ꯗ ꯏꯝꯐꯥꯜꯗꯒꯤ ꯒꯨꯋꯥꯍꯥꯇꯤꯗ ꯄꯨꯅꯕ ꯆꯠꯅꯕ ꯍꯣꯠꯅꯔꯝꯕꯗꯒꯤ ꯉꯁꯤ ꯌꯥꯝꯈ꯭ꯔꯕ ꯁꯅꯥꯁꯤꯡ ꯐꯥꯒꯠꯄ ꯉꯝꯈꯤꯕ ꯑꯁꯤꯅ CISF ꯑꯃꯁꯨꯡ ꯀꯁꯇꯝ ꯑꯣꯊꯣꯔꯤꯇꯤꯁꯤꯡꯅ ꯒꯣꯜ ꯁ꯭ꯃꯒ꯭ꯂꯤꯡ ꯇꯧꯕꯁꯤꯡ ꯊꯦꯡꯅꯅꯕ ꯍꯣꯠꯅꯕꯗ ꯑꯩꯈꯣꯏꯒꯤ ꯆꯦꯛꯁꯤꯟꯅ ꯑꯃꯗꯤ ꯃꯊꯧ ꯅꯤꯡꯊꯤꯅ ꯄꯥꯡꯊꯣꯛꯏ ꯍꯥꯏꯕ ꯑꯗꯨ ꯎꯠꯂꯦ꯫ ꯃꯈꯥ ꯇꯥꯅ ꯊꯤꯖꯤꯟꯅꯕꯒꯤꯗꯃꯛ ꯏꯝꯐꯥꯜ ꯑꯦꯌꯔꯄꯣꯔꯠꯀꯤ ꯀꯁꯇꯝ ꯁꯕ ꯗꯤꯕꯤꯖꯟꯗ ꯐꯥꯒꯠꯂꯕ ꯁꯅꯥ ꯑꯃꯁꯨꯡ ꯃꯤꯑꯣꯏ ꯑꯅꯤ ꯈꯨꯠꯁꯤꯟꯅꯈ꯭ꯔꯦ ꯍꯥꯏꯔꯤ꯫ ꯁꯦꯀ꯭ꯌꯨꯔꯤꯇꯤ ꯐꯣꯔꯁꯦꯁ, CISFꯅ ꯂꯥꯈ ꯈꯔꯔꯣꯝꯒꯤ ꯑꯣꯏꯒꯗꯕ ꯁꯅꯥ ꯏꯝꯐꯥꯜ ꯑꯦꯌꯔꯄꯣꯔꯠꯇꯒꯤ ꯐꯥꯒꯠꯄ ꯉꯝꯈ꯭ꯔꯦ꯫ CISF ꯄꯔꯁꯅꯦꯜꯁꯤꯡꯅ ꯉꯁꯤ ꯅꯨꯡꯊꯤꯜ ꯄꯨꯡ 1:30 ꯇꯥꯕ ꯃꯇꯝꯗ ꯑꯦꯛꯁ-ꯚꯤꯁ ꯃꯦꯁꯤꯟ ꯁꯤꯖꯤꯟꯅꯗꯨꯅ ꯍꯦꯟ ꯕꯦꯒꯦꯖꯁꯤꯡ ꯆꯦꯛ ꯇꯧꯕꯗ ꯃꯤꯑꯣꯏ ꯑꯅꯤꯗꯒꯤ ꯌꯥꯝꯂꯕ ꯁꯅꯥꯁꯤꯡ ꯌꯥꯎꯔꯝꯕ ꯊꯦꯡꯅꯕꯗꯒꯤ ꯐꯥꯒꯠꯄ ꯉꯝꯈꯤꯕꯅꯤ꯫ ꯆꯦꯀꯤꯡ ꯇꯧꯕꯗ ꯐꯥꯔꯕ ꯃꯤꯑꯣꯏ ꯑꯅꯤ ꯑꯗꯨꯗꯤ ꯏꯝꯐꯥꯜ ꯋꯦꯁ ꯗꯤꯁꯇ꯭ꯔꯤꯛꯀꯤ ꯂꯝꯐꯦꯜꯄꯥꯠ ꯏꯔꯣꯏꯁꯦꯝꯕ ꯂꯧꯔꯦꯝꯕꯝ ꯂꯩꯀꯥꯏꯗꯒꯤ ꯂꯧꯔꯦꯝꯕꯝ ꯔꯃꯥꯅꯟꯗ ꯃꯉꯥꯡ, ꯆꯍꯤ 26ꯅ ꯒ꯭ꯔꯥꯝ 312.91ꯒꯤ ꯑꯣꯏꯕ ꯁꯅꯥ ꯑꯃꯁꯨꯡ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯂꯩꯕ ꯏꯔꯣꯏꯁꯦꯝꯕ ꯃꯅꯤꯡ ꯂꯩꯀꯥꯏꯗꯒꯤ ꯈꯦꯇ꯭ꯔꯤꯃꯌꯨꯝ ꯒꯨꯜꯁꯟ ꯃꯩꯇꯩ, ꯆꯍꯤ 30ꯅ ꯒ꯭ꯔꯥꯝ 310.61ꯒꯤ ꯁꯅꯥ ꯄꯨꯗꯨꯅ ꯏꯟꯗꯤꯒꯣ ꯐ꯭ꯂꯥꯏꯠ 6E6342ꯗ ꯏꯝꯐꯥꯜꯗꯒꯤ ꯒꯨꯋꯥꯍꯥꯇꯤꯗ ꯄꯨꯅꯕ ꯆꯠꯅꯕ ꯍꯣꯠꯅꯔꯝꯕꯗꯒꯤ ꯉꯁꯤ ꯌꯥꯝꯈ꯭ꯔꯕ ꯁꯅꯥꯁꯤꯡ ꯐꯥꯒꯠꯄ ꯉꯝꯈꯤꯕ ꯑꯁꯤꯅ CISF ꯑꯃꯁꯨꯡ ꯀꯁꯇꯝ ꯑꯣꯊꯣꯔꯤꯇꯤꯁꯤꯡꯅ ꯒꯣꯜ ꯁ꯭ꯃꯒ꯭ꯂꯤꯡ ꯇꯧꯕꯁꯤꯡ ꯊꯦꯡꯅꯅꯕ ꯍꯣꯠꯅꯕꯗ ꯑꯩꯈꯣꯏꯒꯤ ꯆꯦꯛꯁꯤꯟꯅ ꯑꯃꯗꯤ ꯃꯊꯧ ꯅꯤꯡꯊꯤꯅ ꯄꯥꯡꯊꯣꯛꯏ ꯍꯥꯏꯕ ꯑꯗꯨ ꯎꯠꯂꯦ꯫ ꯃꯈꯥ ꯇꯥꯅ ꯊꯤꯖꯤꯟꯅꯕꯒꯤꯗꯃꯛ ꯏꯝꯐꯥꯜ ꯑꯦꯌꯔꯄꯣꯔꯠꯀꯤ ꯀꯁꯇꯝ ꯁꯕ ꯗꯤꯕꯤꯖꯟꯗ ꯐꯥꯒꯠꯂꯕ ꯁꯅꯥ ꯑꯃꯁꯨꯡ ꯃꯤꯑꯣꯏ ꯑꯅꯤ ꯈꯨꯠꯁꯤꯟꯅꯈ꯭ꯔꯦ ꯍꯥꯏꯔꯤ꯫